ꯃꯥ ꯁꯤꯅꯅꯤꯗꯅ꯫ ꯎꯏ ꯎꯏꯒ ꯂꯥꯎꯏꯅꯦ ꯉꯥꯇꯣꯟꯒꯤ ꯃꯇꯣꯡꯁꯤꯗꯤ꯫ ꯃꯍꯥꯎꯗꯤ ꯐꯪꯉꯤꯁꯦ꯫ ꯃꯀꯣꯛꯅ ꯃꯔꯨꯅꯤ꯫ ꯍꯦꯛꯇ ꯊꯝꯃꯦ꯫ ꯈꯣꯝꯄꯥꯛ ꯑꯃꯒ ꯏꯁꯤꯡ ꯈꯔꯒ ꯂꯧꯖꯔꯦ꯫ ꯋꯥꯔꯤꯗꯣ ꯂꯥꯎꯅ ꯁꯥꯔꯛꯀꯅꯨꯀꯣ꯫ ꯑꯁ, ꯀꯨꯏꯔꯦꯅꯦ ꯁꯤꯗꯤ꯫ ꯑꯩꯈꯣꯏꯅ ꯀꯩꯝꯇ ꯌꯦꯡꯉꯛꯇꯦ, ꯍꯦꯛꯇ ꯂꯧꯔꯛꯑꯦ꯫ ꯀꯨꯏꯔꯦꯕ ꯉꯥꯁꯦ꯫ ꯀꯨꯏꯔꯦ ꯍꯥꯏꯕꯒꯤ ꯈꯨꯗꯝꯅꯦ꯫ ꯉꯥꯇꯣꯟꯁꯤꯕꯨꯗꯤ ꯀꯨꯏꯗ꯭ꯔꯤ꯫ ꯋꯥꯔꯤꯗꯣ ꯂꯥꯎꯅ ꯁꯥꯔꯛꯀꯅꯨꯀꯣ꯫ ꯁꯤꯗꯤ ꯈꯨꯖꯤꯟꯅ ꯑꯗꯨꯝ ꯈꯣꯠꯄ ꯌꯥꯕ, ꯈꯦꯠꯄ ꯌꯥꯕ ꯖꯥꯠꯅꯤꯅꯦ꯫ ꯊꯥꯡ ꯆꯪꯗ꯭ꯔꯁꯨ ꯌꯥꯕ ꯖꯥꯠꯅꯤꯅꯦ꯫ ꯑꯗꯨꯕꯨ ꯇꯧꯍꯩꯗꯕ ꯃꯥꯜꯂꯦ, ꯈꯨꯠ ꯁꯣꯛꯄꯁꯨ ꯌꯥꯏ꯫ ꯑꯗꯨꯅ ꯃꯍꯧꯁꯥꯒꯤ ꯃꯑꯣꯡꯗ ꯊꯥꯡ ꯑꯁꯤꯅ ꯈꯦꯠꯂꯒ ꯂꯣꯏꯁꯤꯟꯖꯔꯦ꯫ ꯃꯀꯣꯛꯅ ꯃꯔꯨꯅꯤ꯫ ꯃꯀꯣꯛꯁꯤꯕꯨ ꯂꯧꯊꯣꯛꯈ꯭ꯔꯕꯗꯤ ꯍꯤꯡꯂꯝꯕ ꯑꯣꯏꯔꯁꯨ ꯁꯤꯔꯝꯕ ꯑꯣꯏꯔꯁꯨ ꯄꯨꯟꯅ ꯍꯦꯛꯇ ꯁꯤꯔꯦꯗꯅ꯫ ꯑꯗꯨꯃꯛꯅꯕꯨ ꯂꯧꯊꯣꯛꯆꯔꯤꯕꯅꯤ꯫ ꯊꯕꯛ ꯈꯨꯗꯤꯡꯃꯛꯇ ꯁꯤꯖꯤꯟꯅꯔꯤꯕ ꯇꯣꯉꯥꯟ ꯇꯣꯉꯥꯟꯕ ꯃꯆꯥꯛꯁꯤꯡꯒꯤ ꯇꯣꯉꯥꯟ ꯇꯣꯉꯥꯟꯕ ꯃꯊꯧ ꯑꯃꯃꯝ ꯂꯩ꯫ ꯑꯗꯨꯃꯛꯅꯕꯨ ꯄꯤꯛꯂꯕꯁꯨ ꯆꯥꯎꯔꯕꯁꯨ ꯁꯥꯗꯟ ꯑꯃ ꯌꯥꯎꯗ꯭ꯔꯕꯗꯤ ꯉꯥ ꯁꯦꯝꯕꯁꯤꯃꯛ ꯅꯨꯡꯉꯥꯏꯅ ꯁꯦꯝꯃꯣꯏꯗꯧꯔꯤꯕꯅꯤ꯫ ꯀꯣꯝꯄꯥꯛꯇꯒꯤ ꯍꯧꯔꯒ ꯄꯨꯈꯝ, ꯊꯥꯡ, ꯁꯥꯗꯟ, ꯏꯁꯤꯡ ꯃꯊꯧ ꯑꯃꯃꯝ꯫ ꯀꯨꯀꯤꯡ ꯁꯥꯏꯠ ꯌꯧꯖꯔꯕꯗ ꯃꯩ ꯆꯨꯈꯠꯆꯔꯤ꯫ 600XREꯅ ꯊꯥꯖꯤꯜꯂꯦ꯫ ꯀꯔꯤ ꯅꯝꯕꯔ ꯑꯣꯏꯔꯤꯖꯥꯠꯅꯣ? ꯅꯝꯕꯔ ꯊꯥꯔꯤꯕ ꯈꯥꯡ ꯑꯁꯤꯒꯤ ꯃꯤꯅꯤꯡ ꯑꯩ ꯈꯪꯖꯗꯦ, ꯑꯗꯨꯕꯨ ꯔꯥꯖꯁꯊꯥꯟ ꯂꯣꯝꯗꯒꯤ ꯂꯥꯛꯄ ꯊꯥꯎ ꯑꯃꯗꯤ ꯍꯩꯖꯤꯟꯖꯔꯦ꯫ ꯇꯦꯖꯄꯇꯥꯅ ꯃꯃꯥꯡ ꯊꯪꯉꯒ ꯇꯤꯜꯍꯧ ꯊꯥꯊꯖꯔꯦ꯫ ꯈꯥꯕꯩ ꯂꯥꯛꯑꯦ꯫ ꯑꯣꯠꯄ꯫ ꯈꯥꯃꯦꯟ ꯑꯁꯤꯟꯕꯤꯁꯨ ꯊꯥꯊꯖꯔꯦ꯫ ꯇꯞꯅ ꯇꯞꯅ ꯑꯣꯠꯄ꯫ ꯆꯅꯝ ꯈꯔ ꯊꯥꯊꯖꯔꯦ꯫ ꯑꯣꯠꯄ꯫ ꯃꯤꯊꯤ ꯃꯔꯨ ꯈꯔ ꯊꯥꯊꯖꯔꯦ꯫ ꯆꯥꯟꯅꯒꯗꯕ ꯃꯔꯨ ꯃꯔꯥꯡꯒꯤ ꯆꯥꯡ ꯈꯔ ꯊꯥꯊꯖꯔꯦ꯫ ꯃꯆꯨꯁꯨ ꯊꯥꯊꯖꯔꯦ꯫ ꯑꯣꯠꯄ꯫ ꯍꯤꯡ ꯈꯔ ꯊꯥꯊꯖꯔꯦ꯫ ꯑꯣꯠꯄ꯫ ꯏꯁꯤꯡ ꯈꯔ ꯍꯩꯖꯤꯟꯖꯔꯦ꯫ ꯐꯖꯅ ꯑꯣꯠꯄ꯫ ꯁꯨꯗ꯭ꯔꯤꯕ ꯖꯤꯔꯥ ꯈꯔ, ꯆꯥꯟꯅꯒꯗꯕ ꯆꯥꯡꯒꯤ ꯃꯣꯔꯣꯛ ꯈꯔꯁꯨ ꯊꯥꯊꯖꯔꯦ꯫ ꯍꯔꯤꯕꯣꯞ ꯑꯃꯇꯪ ꯂꯪꯁꯤꯟꯖꯔꯦ꯫ ꯑꯣꯠꯂꯦ꯫ ꯁꯤ ꯌꯧꯔꯗꯤ ꯌꯥꯔꯅꯤꯁꯦ꯫ ꯑꯗꯨ ꯑꯣꯏꯔꯕꯗꯤ ꯉꯥꯇꯣꯟꯅ ꯃꯃꯥꯡ ꯊꯪꯉꯒ ꯂꯥꯛꯑꯦ꯫ ꯃꯀꯣꯛꯅ ꯃꯔꯨꯅꯤ꯫ ꯃꯀꯣꯛꯁꯨ ꯊꯥꯊꯖꯔꯦ꯫ ꯑꯣꯠꯄ꯫ ꯐꯖꯅ ꯑꯣꯠꯄ꯫ ꯑꯁꯤꯈꯛꯅꯁꯨ ꯌꯥꯗꯦ, ꯃꯇꯣꯡꯁꯨ ꯌꯥꯎꯅ ꯊꯥꯊꯖꯔꯦ꯫ ꯂꯣꯏꯅ ꯂꯣꯏꯅꯅ ꯈꯥꯕꯩꯁꯨ ꯃꯇꯣꯡꯒꯤ ꯃꯇꯨꯡ ꯏꯟꯅꯔꯒ ꯑꯣꯠꯄ꯫ ꯇꯞꯅ ꯇꯞꯅ ꯀꯥꯏꯍꯟꯗꯅꯕꯒꯤ ꯃꯑꯣꯡꯗ ꯑꯣꯠꯄ꯫ ꯃꯇꯥꯡ ꯁ꯭ꯋꯥꯏ ꯌꯧꯔꯗꯤ ꯌꯥꯔꯅꯤꯗ꯫ ꯃꯔꯣꯏ ꯈꯔ ꯄꯥꯏꯈꯠꯆꯔꯒ ꯄꯗ꯭ꯔꯠ ꯂꯥꯎꯅ ꯊꯠꯂꯦ꯫ ꯑꯋꯥ ꯐꯗꯤꯒꯣꯝ ꯑꯃꯗꯤ ꯐꯗꯤꯒꯣꯝ ꯈꯖꯤꯛꯇꯪ ꯁꯣꯏꯖꯤꯟꯖꯔꯦ꯫ ꯃꯅꯝꯐꯧ ꯅꯝꯗꯦꯅꯦ ꯁꯤꯗꯤ꯫ ꯃꯈꯣꯛꯁꯤꯃꯁꯨ ꯑꯗꯨꯝ ꯍꯥꯞꯄꯦ꯫ ꯎ ꯃꯣꯔꯣꯛ ꯑꯃꯁꯨ ꯁꯣꯏꯖꯤꯟꯖꯔꯦ꯫ ꯍꯦꯛꯇ ꯀꯣꯠꯆꯔꯦ, ꯃꯈꯣꯛꯅꯦ ꯀꯩꯅꯦ ꯄꯨꯟꯅ ꯍꯦꯛꯇ ꯊꯥꯊꯖꯔꯦ꯫ ꯃꯈꯣꯛ ꯌꯥꯎꯅ ꯊꯥꯛꯆꯤꯟꯕ ꯑꯁꯤꯒꯤ ꯃꯤꯅꯤꯡ ꯈꯪꯕꯤꯕ꯭ꯔꯥ? ꯈꯪꯕꯤꯔꯗꯤ ꯀꯃꯦꯟꯇ ꯐꯣꯡꯗꯣꯛꯄꯤꯔꯝꯃꯨ꯫ ꯆꯥꯟꯅꯒꯗꯕ ꯆꯥꯡꯒꯤ ꯊꯨꯝ ꯈꯔ ꯂꯧꯖꯔꯦ꯫ ꯍꯦꯛꯇ ꯊꯥꯊꯖꯔꯦ꯫ ꯌꯥꯛꯄꯤꯗꯕꯤ ꯂꯥꯏ, ꯍꯥꯎꯕꯤꯕꯤ ꯂꯥꯏ꯫ ꯀꯥꯡꯉꯥꯒꯤ ꯈꯣꯡꯊꯥꯡꯗ ꯈꯥꯕꯩ ꯑꯃꯇꯪ ꯂꯥꯛꯑꯒ ꯇꯞꯅ ꯀꯥꯏꯍꯟꯗꯅꯕꯒꯤ ꯃꯑꯣꯡꯗ ꯑꯣꯠꯄ꯫ ꯀꯥꯏꯈꯤꯅꯤꯀꯣ, ꯀꯥꯏꯍꯟꯕ ꯌꯥꯗꯦꯀꯣ, ꯇꯣꯏꯈꯤꯅꯤꯀꯣ, ꯆꯦꯛꯁꯤꯟꯂꯤꯕꯅꯤꯀꯣ꯫ ꯃꯔꯣꯏ ꯑꯁꯤꯗ ꯃꯔꯨ ꯃꯔꯥꯡ ꯈꯔ ꯌꯥꯟꯁꯤꯟꯖꯔꯦ꯫ ꯃꯍꯤ ꯌꯥꯔꯅꯤ꯫ ꯂꯥꯁꯀꯤ ꯑꯔꯣꯏꯕꯒꯤ ꯃꯔꯣꯏ ꯄꯥꯏꯈꯠꯆꯔꯦ꯫ ꯍꯦꯛꯇ ꯊꯥꯛꯆꯤꯟꯖꯔꯦ꯫ ꯌꯥꯔꯅꯦ ꯈꯜꯂꯦ꯫ ꯌꯥꯔꯅꯤꯗ, ꯁꯤ ꯑꯣꯏꯔꯗꯤ ꯃꯩ ꯃꯨꯊꯠꯆꯔꯦ꯫ ꯇꯞꯅ ꯇꯞꯅ ꯂꯣꯏꯁꯤꯜꯂꯦ꯫ ꯌꯦꯡꯃꯤꯟꯅꯔꯁꯦ꯫ ꯄꯩꯁꯥ ꯇꯥꯟꯗꯧꯕꯁꯨ ꯃꯄꯥꯟ ꯊꯣꯛꯄ ꯌꯥꯍꯟꯗ꯭ꯔꯦ꯫ ꯈꯔ ꯑꯃ ꯀꯣꯊꯣꯛꯈ꯭ꯔꯦ꯫ ꯃꯀꯣꯛꯁꯦ ꯍꯥꯟꯅ ꯍꯦꯛꯇ ꯀꯣꯠꯆꯔꯦ꯫ ꯂꯦꯟꯗꯤꯡ ꯁꯥꯏꯠꯇ ꯊꯥꯊꯖꯔꯦ꯫ ꯅꯥꯇꯣꯟ ꯍꯥꯏꯕꯅꯤ꯫ ꯍꯥꯎꯕ꯭ꯔꯥ ꯌꯦꯡꯒꯦ꯫ ꯂꯦꯟꯗꯤꯡ ꯁꯥꯏꯠꯇ ꯊꯥꯊꯖꯔꯦ꯫ ꯃꯍꯤ ꯈꯤꯇꯪ ꯂꯧꯖꯔꯦ꯫ ꯂꯦꯟꯗꯤꯡ ꯁꯥꯏꯠꯇ ꯍꯩꯊꯖꯔꯦ꯫ ꯍꯥꯎꯕꯤꯔꯝꯕꯤ ꯂꯥꯏ꯫ ꯃꯔꯨ ꯄꯟꯅꯤꯀꯣ ꯍꯥꯎꯕꯤꯕꯤ ꯂꯥꯏꯗ꯫ ꯀꯩ ꯀꯩꯅꯣ ꯑꯁꯪ ꯑꯃꯥꯟ ꯈꯤꯇꯪ ꯀꯣꯠꯄ ꯈꯣꯠꯄ ꯇꯧꯔꯗꯤ ꯍꯦꯟꯅ ꯃꯑꯣꯡ ꯇꯥꯒꯗꯕꯅꯤ꯫ ꯑꯗꯨꯕꯨ ꯆꯥꯛꯀ ꯏꯟꯖꯥꯡꯒ ꯈꯛꯇꯪ ꯉꯥꯏꯔꯦ꯫ ꯃꯀꯣꯛꯅ ꯃꯔꯨꯅꯤ, ꯃꯀꯣꯛꯄꯨ ꯌꯥꯎꯔꯕꯗꯤ ꯑꯇꯩ ꯌꯥꯎꯗ꯭ꯔꯁꯨ ꯌꯥꯔꯦꯗ꯫ ꯃꯍꯥꯎꯗꯤ ꯐꯪꯉꯦ ꯁꯥ꯫ ꯄꯨꯟꯅ ꯍꯦꯛꯇ ꯂꯧꯈꯠꯂꯒ꯫ ꯃꯍꯥꯎꯗꯤ ꯐꯖꯅ ꯐꯪꯉꯦ꯫ ꯌꯥꯅꯤ ꯈꯜꯂꯤ꯫ ꯆꯥꯛꯁꯤꯃꯗꯤ ꯄꯨꯟꯅ ꯂꯣꯏꯁꯤꯟꯕ ꯌꯥꯗꯧ ꯃꯥꯜꯂꯦ꯫ ꯃꯀꯣꯛꯁꯦ ꯀꯩꯝꯇ ꯀꯥꯏꯍꯟꯗꯕꯤꯗ ꯇꯧꯕꯅꯤ꯫ ꯃꯆꯦꯠ ꯑꯝꯇꯪ ꯁꯦꯠꯂꯒ꯫ ꯃꯀꯣꯛꯅ ꯃꯔꯨꯅꯤ꯫ ꯄꯨꯝꯅꯃꯛ ꯐꯒꯅꯤ ꯃꯀꯣꯛ ꯐꯔꯕꯗꯤ꯫ ꯉꯥꯇꯣꯟꯁꯤꯁꯨ, ꯉꯥꯇꯣꯟꯒꯤ ꯃꯥꯏ ꯁꯤꯅꯅꯤꯗꯅ꯫ ꯎꯏ ꯎꯏꯒ ꯂꯥꯎꯏꯅꯦ ꯉꯥꯇꯣꯟꯒꯤ ꯃꯇꯣꯡꯁꯤꯗꯤ꯫ ꯃꯍꯥꯎꯗꯤ ꯐꯪꯉꯤꯁꯦ꯫ ꯂꯣꯏꯁꯤꯟꯖꯔꯒꯦ ꯃꯌꯥꯝ ꯄꯨꯝꯅꯃꯛ꯫